ꯏꯃꯥꯟꯅꯕꯁꯦ ꯌꯥꯝꯅ ꯀꯩꯅꯣ ꯇꯧꯕ ꯍꯥꯏꯇꯥꯔꯦ, ꯅꯨꯡꯁꯤꯕ ꯍꯥꯏꯇꯥꯔꯦꯀꯣ꯫ ꯃꯥꯒꯤ ꯀꯩꯅꯣ ꯊꯧꯗꯣꯛꯁꯦ ꯑꯩꯅ ꯁꯣꯏꯗꯅ ꯌꯥꯎꯅꯤꯡꯕꯒꯤ꯫ ꯍꯜꯂꯣ꯫ ꯍꯣꯏ, ꯂꯩꯁꯥꯕꯤ ꯂꯛꯅꯔꯗꯤ ꯀꯃꯥꯏꯅ ꯇꯧꯗꯣꯏꯕ? ꯅꯨꯄꯤ ꯊꯤ ꯍꯥꯏꯌꯣ꯫ ꯅꯨꯄꯤ ꯊꯤ ꯍꯥꯏꯕ? ꯃꯤ ꯍꯌꯦꯡ ꯌꯦꯡꯒꯗꯕꯁꯦ ꯃꯥꯅ ꯀꯥꯏꯊꯣꯛꯑꯒ ꯃꯥ ꯌꯦꯡꯊꯣꯛꯏꯁꯦ ꯀꯩꯒꯤꯅꯣ? ꯃꯌꯥꯝ, ꯉꯁꯤꯁꯦ ꯑꯩꯁꯦ ꯂꯨꯍꯣꯡꯕ ꯑꯃ ꯆꯠꯇꯣꯏꯅꯦ꯫ ꯑꯗꯣ ꯑꯩꯅ ꯁꯤꯗ ꯁꯦꯠꯈꯤꯕ ꯗ꯭ꯔꯦꯁꯁꯦ ꯉꯁꯤ ꯑꯃꯨꯛ ꯁꯦꯠꯇꯣꯏꯅꯦꯕꯀꯣ꯫ ꯁꯤꯗ ꯂꯩꯔꯦ ꯗ꯭ꯔꯦꯁꯇꯣ꯫ ꯁꯤꯒꯤ ꯀꯩꯅꯣꯁꯤꯃ ꯂꯤꯠꯂꯅꯤ, ꯑꯗꯨꯒ ꯁꯤ ꯐꯤ ꯑꯃꯨꯛ ꯏꯜꯂꯅꯤ, ꯑꯗꯨꯒ ꯁꯤ ꯃꯨꯀꯥꯒꯤꯁꯦ ꯃꯥꯅ ꯀꯩꯅꯣ ꯑꯣꯏꯅ ꯐꯩꯖꯣꯝ ꯑꯣꯏꯅ ꯍꯥꯄꯛꯑꯦꯕꯀꯣ꯫ ꯐꯩꯖꯣꯝ ꯑꯣꯏꯅ ꯍꯥꯄꯛꯄꯗꯣ ꯑꯩꯅ ꯃꯤꯒꯤ ꯂꯨꯍꯣꯡꯕꯗꯗꯤ ꯐꯩꯖꯣꯝꯗꯣ ꯁꯦꯠꯅꯤꯡꯗꯕꯒꯤ ꯁꯤꯒꯤ ꯃꯅꯨꯡꯗ ꯌꯥꯎꯔꯤꯕ ꯈꯣꯡꯒ꯭ꯔꯥꯎꯁꯦ, ꯑꯁꯤꯁꯦ ꯑꯣꯏꯅ ꯀꯩꯅꯣ ꯇꯧꯔꯒꯦ ꯇꯧꯕꯅꯦ, ꯁꯦꯠꯂꯒꯦ ꯇꯧꯕꯅꯦ꯫ ꯑꯗꯨꯗꯤ ꯍꯥꯏꯗꯤ ꯍꯣꯔꯦꯟ ꯀꯩꯅꯣ ꯇꯧꯔꯀꯥꯟꯗ, ꯁꯦꯠꯆꯤꯜꯂꯀꯥꯟꯗ ꯀꯃꯥꯏꯅ ꯇꯧꯕꯅꯣ, ꯄꯛꯆꯕ꯭ꯔꯥ ꯄꯛꯆꯗꯕ꯭ꯔꯥ ꯌꯦꯡꯉꯁꯤ꯫ ꯉꯁꯤꯗꯤ ꯑꯩꯒꯤ ꯚꯤꯗꯤꯑꯣꯁꯤꯗ ꯍꯥꯄꯛꯑꯒꯦꯕ ꯁꯤꯒꯤ ꯗ꯭ꯔꯦꯁ ꯁꯦꯠꯄꯒꯤꯗꯣꯀꯣ꯫ ꯃꯌꯥꯝ, ꯑꯩ ꯀꯩꯅꯣ ꯇꯧꯗꯣꯔꯦ, ꯍꯧꯖꯤꯛ ꯂꯣꯏꯁꯤꯟꯕ ꯍꯧꯗꯣꯔꯦꯕꯀꯣ꯫ ꯈꯔ ꯀꯦꯗꯣꯏꯅꯤ, ꯈꯔ ꯀꯦꯗꯣꯏꯅꯤ꯫ ꯁꯤꯁꯤꯒꯤ ꯀꯩꯅꯣꯁꯦ, ꯁꯤ ꯈꯨꯠꯇ ꯑꯣꯏꯅ ꯎꯠꯂꯦ ꯈꯪꯉꯅꯤ꯫ ꯁꯤ ꯁꯟꯁꯀ꯭ꯔꯤꯟꯁꯤ ꯑꯃ ꯇꯩꯔꯅꯤ꯫ ꯁꯟꯁꯀ꯭ꯔꯤꯟꯁꯤ ꯑꯃ ꯃꯥꯏꯗ ꯁꯤ ꯇꯩꯕꯗꯩꯗꯤ ꯃꯥꯏꯁꯦ, ꯁꯤ ꯁꯟꯁꯀ꯭ꯔꯤꯟꯁꯤ ꯀꯃꯥꯏꯅ ꯇꯧꯕꯅꯣ ꯈꯪꯗꯦ꯫ ꯀꯩꯅꯣ ꯇꯧꯋꯦꯕ, ꯉꯧꯊꯣꯛꯑꯦ ꯇꯩꯕꯗ꯫ ꯍꯥꯏꯗꯤ ꯃꯥꯏꯗ ꯊꯥꯔꯀꯥꯟꯗ ꯑꯗꯨꯝ ꯈꯨꯗꯛꯇ ꯈꯔ ꯀꯨꯆꯨ ꯄꯥꯟꯕ ꯍꯥꯏꯇꯥꯔꯦ꯫ ꯄꯥꯟꯕ ꯂꯣꯏꯔꯦ꯫ ꯃꯨꯁꯤꯟ ꯃꯨꯏ ꯚꯤꯗꯤꯑꯣꯗ꯫ ꯑꯗꯨꯒ ꯁꯤ ꯇꯩꯔꯅꯤ꯫ ꯈꯔ ꯇꯧꯔꯒ ꯃꯥꯏꯗ꯫ ꯍꯥ? ꯍꯧꯖꯤꯛꯇꯤ ꯐꯤꯔꯣꯟ ꯁꯦꯠꯆꯤꯟꯕ ꯍꯧꯗꯣꯔꯦ꯫ ꯑꯗꯣ ꯐꯤꯔꯣꯟ ꯁꯦꯠꯆꯤꯜꯂꯀꯥꯟꯗ ꯀꯃꯥꯏꯅ ꯇꯧꯕꯅꯣ ꯌꯦꯡꯉꯁꯤ꯫ ꯍꯥꯟꯅꯗꯤ ꯍꯛꯆꯥꯡꯒꯗꯤ ꯈꯔ ꯐꯔꯝꯕꯅꯦ, ꯍꯧꯖꯤꯛꯇꯤ ꯌꯥꯗ꯭ꯔꯦꯍꯦ꯫ ꯑꯩ ꯀꯩꯅꯣ ꯇꯧꯔꯦ, ꯂꯣꯏꯁꯤꯟꯕ ꯂꯣꯏꯔꯦ꯫ ꯑꯗꯣ ꯑꯩ ꯅꯥꯕꯁꯦ ꯄꯨꯔꯥ ꯑꯣꯏꯅ ꯀꯩꯅꯣ ꯇꯧꯗ꯭ꯔꯤ, ꯐꯗꯤ ꯐꯗ꯭ꯔꯤꯕꯅꯦꯕꯀꯣ꯫ ꯑꯗꯣ ꯑꯩꯅ ꯑꯩꯒꯤ ꯀꯩꯅꯣ ꯏꯃꯥꯟꯅꯕꯁꯦ ꯌꯥꯝꯅ ꯀꯩꯅꯣ ꯇꯧꯕ ꯍꯥꯏꯇꯥꯔꯦ, ꯅꯨꯡꯁꯤꯕ ꯍꯥꯏꯇꯥꯔꯦꯀꯣ꯫ ꯃꯥꯒꯤ ꯀꯩꯅꯣ ꯊꯧꯗꯣꯛꯁꯦ ꯑꯩꯅ ꯁꯣꯏꯗꯅ ꯌꯥꯎꯅꯤꯡꯕꯒꯤꯗꯃꯛꯇ ꯑꯩ ꯁꯔꯨꯛ ꯌꯥꯕ ꯆꯠꯇꯣꯏꯅꯦ꯫ ꯃꯌꯥꯝ ꯄꯣꯁ ꯇꯥꯕ꯭ꯔꯥ ꯇꯥꯗꯕ꯭ꯔꯥ? ꯃꯌꯥꯝ, ꯑꯩꯗꯣ ꯆꯠꯁꯨ ꯆꯠꯇꯣꯔꯦ꯫ ꯆꯠꯂꯝꯗꯥꯏꯗ ꯃꯥꯒ ꯍꯥꯏꯐꯦꯠ ꯚꯤꯗꯤꯑꯣ ꯃꯇꯦꯛ ꯑꯃ ꯅꯝꯒꯦꯅ ꯁꯨꯝ ꯅꯝꯕꯅꯦ꯫ ꯑꯩꯅ ꯁꯨꯃꯥꯏꯅ ꯅꯥꯟꯅ ꯂꯣꯏꯁꯤꯜꯂꯒ ꯅꯪ ꯊꯝꯃꯝꯃ ꯆꯠꯈꯤꯕꯁꯦ ꯅꯪ ꯀꯩ ꯐꯥꯎꯋꯦ? ꯀꯩꯝ ꯐꯥꯎꯗꯦ, ꯐꯖꯅ ꯆꯠꯂꯣ꯫ ꯀꯩꯝ ꯐꯥꯎꯗꯕ꯭ꯔꯥꯅꯦ? ꯐꯖꯅ ꯆꯠꯂꯣ꯫ ꯅꯥꯕꯁꯨ ꯐꯠꯇ꯭ꯔꯤꯕꯅꯤꯅ ꯒ꯭ꯌꯥꯟ ꯇꯥꯅ ꯍꯜꯂꯛꯑꯣ꯫ ꯍꯣꯔꯦꯟ ꯂꯩꯁꯥꯕꯤꯅ ꯂꯛꯅꯔꯗꯤ ꯀꯃꯥꯏꯅ ꯇꯧꯗꯣꯏꯕ? ꯅꯨꯄꯤ ꯊꯤ ꯍꯥꯏꯌꯣ꯫ ꯅꯨꯄꯤ ꯊꯤ ꯍꯥꯏꯕ? ꯍꯥꯏꯗꯨꯅꯤ꯫ ꯏꯆꯥ ꯂꯩꯔꯦ꯫ ꯅꯪꯁꯨ ꯍꯌꯦꯡ ꯀꯩꯅꯣ ꯇꯧꯗꯣꯏꯅꯤꯗ, ꯍꯥꯏꯗꯤ ꯅꯪ ꯐꯔꯀꯥꯟꯗ ꯅꯪꯁꯨ ꯅꯥꯟꯅ ꯀꯦꯊꯍꯜꯂꯒꯀꯣ, ꯅꯪ ꯀꯦꯕ ꯌꯥꯔꯦ ꯍꯥꯏ ꯀꯥꯟꯗ ꯅꯥꯟꯅ ꯀꯦꯊꯍꯜꯂꯒ ꯏꯕꯥꯅꯤ ꯄꯥ ꯄꯥꯗꯅ ꯀꯩꯅꯣ ꯇꯧꯔꯗꯕꯅꯤ꯫ ꯆꯠꯈꯥꯏꯔꯗꯕꯅꯤ꯫ ꯆꯠꯈꯥꯏꯔꯗꯕꯅꯤ ꯅꯥꯟꯅ ꯀꯦꯊꯔꯒ꯫ ꯑꯗꯨꯗꯤ ꯍꯣꯔꯦꯟ ꯂꯨꯍꯣꯡꯐꯝꯒꯤ ꯚꯤꯗꯤꯑꯣ ꯃꯇꯦꯛ ꯐꯖ ꯐꯖꯕꯗꯣ ꯑꯣꯏꯅ ꯃꯈꯥ ꯇꯥꯔꯛꯑꯒꯦ ꯃꯌꯥꯝ꯫ ꯑꯩ ꯊꯣꯛꯎꯈꯤꯒꯦ꯫ ꯃꯌꯥꯝ, ꯍꯧꯖꯤꯛ ꯌꯧꯔꯦ꯫ ꯑꯩ ꯕꯣꯔ ꯍꯥꯟꯅ ꯎꯠꯂꯛꯀꯦ꯫ ꯕꯣꯔꯁꯦ ꯃꯁꯛ ꯐꯖꯕꯅꯤ, ꯌꯦꯡꯉꯨ ꯃꯌꯥꯝ꯫ ꯉꯁꯤꯗꯒꯤ ꯄꯥꯈꯪ ꯐꯝ ꯍꯥꯏꯗꯣꯛꯇꯣꯔꯦ ꯍꯧꯖꯤꯛ꯫ ꯃꯀꯣꯛ ꯇꯥꯡꯕ ꯑꯃꯁꯨ ꯂꯩꯔꯦ ꯃꯅꯤꯡꯗ꯫ ꯁꯤꯗꯤ ꯀꯦꯟ ꯂꯩꯔꯦ, ꯅꯣꯅꯤ ꯂꯩꯔꯦ, ꯃꯊꯪ ꯏꯁꯄꯦꯛ ꯎꯞꯄꯁꯤꯅ ꯆꯤꯡꯈꯩ ꯂꯩꯔꯦ, ꯃꯁꯤꯅ ꯑꯦꯕꯤ, ꯑꯦꯕꯤ ꯍꯥꯏꯔꯒꯁꯨ ꯈꯪꯅꯩ, ꯕꯤꯛꯇꯔ ꯂꯩꯔꯦ꯫ ꯃꯥꯗ ꯅꯣꯟꯊꯔꯒ ꯂꯩꯔꯤꯁꯤꯅ ꯔꯦꯟꯗꯤꯟꯀꯔ, ꯑꯩ ꯕꯦꯁ ꯐ꯭ꯔꯦꯟꯁꯤꯡꯅꯦ, ꯑꯩ ꯑꯗꯨꯝ ꯀꯣꯂꯦꯖ ꯇꯧꯃꯤꯟꯅꯔꯛꯄꯀꯣ꯫ ꯉꯁꯤ ꯂꯨꯍꯣꯡꯐꯝꯁꯦ, ꯁꯤꯒꯤ ꯀꯩꯅꯣ ꯏꯁꯩ ꯁꯛꯄꯁꯦ ꯃꯁꯛ ꯌꯥꯝ ꯐꯖꯩꯌꯦꯕꯀꯣ, ꯑꯗꯨꯒꯤ ꯑꯩꯅ ꯁꯨꯝ ꯚꯤꯗꯤꯑꯣ ꯃꯇꯦꯛ ꯑꯃ ꯂꯧꯕꯅꯦ꯫ ꯑꯗꯨꯒ ꯈꯣꯟꯖꯦꯜꯁꯨ ꯌꯥꯝ ꯐꯖꯩ꯫ ꯑꯗꯣ ꯑꯩꯅ ꯁꯨꯝ ꯍꯪꯉꯨꯔꯀꯥꯟꯗꯗꯤ ꯑꯩꯈꯣꯏꯒꯤ ꯏꯕꯥꯏꯒꯤ ꯃꯆꯦ ꯑꯣꯏ ꯂꯩꯔꯝꯃꯦ, ꯑꯩꯈꯣꯏ ꯆꯦꯅ ꯃꯌꯨꯝ ꯄꯥꯟꯕꯗꯣ꯫ ꯃꯌꯥꯝ, ꯑꯩ ꯅꯥꯕ ꯐꯔꯦ꯫ ꯉꯁꯤꯁꯦ ꯑꯩꯈꯣꯏ ꯗꯥꯒꯤ ꯕꯥꯔꯗꯦꯅꯦ꯫ ꯑꯗꯣ ꯃꯥꯒꯤ ꯀꯦꯛꯁꯤꯗ ꯃꯇꯨꯒꯤ ꯑꯣꯏꯒꯗꯧꯔꯕꯅ ꯊꯥꯕꯅꯦꯕ꯫ ꯑꯗꯣ ꯍꯣꯔꯦꯟ ꯃꯥ ꯁꯤ ꯎꯕ ꯀꯥꯟꯗ ꯃꯥꯒꯤ ꯔꯤꯌꯦꯛꯁꯟꯗꯣ ꯀꯃꯥꯏꯅ ꯇꯧꯕꯅꯣ ꯌꯦꯡꯁꯤꯀꯣ꯫ ꯃꯌꯥꯝ ꯕꯔꯊꯗꯦ ꯋꯤꯁ ꯄꯤꯕ ꯆꯠꯈ꯭ꯔꯦ꯫ ꯏꯁꯥꯁꯨ ꯀꯟꯅ Happy birthday to you. Happy birthday to you. Happy birthday. Happy birthday. ꯅꯥꯎꯆꯥ ꯇꯨꯝꯈ꯭ꯔꯦ꯫ ꯁꯤ ꯂꯥꯛꯑꯣ꯫ ꯏꯆꯥꯁꯨ ꯀꯟꯅ ꯄꯝꯃꯤ꯫ ꯍꯧꯒꯠꯂꯣ꯫ ꯍꯅꯨꯊꯪꯁꯤꯗ ꯀꯥꯏ ꯏꯕꯥꯅꯤꯅꯣ? ꯂꯨꯍꯣꯡꯗ꯭ꯔꯤꯉꯩꯗ ꯍꯅꯨꯕꯗꯤ ꯀꯩꯅꯣ? ꯁꯤꯁꯦ ꯄꯥꯔꯣ ꯂꯥꯛꯁꯦ꯫ ꯑꯩꯅ ꯊꯥꯔꯤꯁꯦ꯫ ꯌꯦꯡꯉꯣꯁꯦ꯫ ꯑꯩ ꯄꯥꯏꯁꯦ꯫ ꯁꯤ ꯀꯛꯀꯦ ꯀꯥꯟꯅꯗꯦ꯫ ꯁꯤ ꯊꯥꯔꯤꯀꯣ, ꯁꯤ ꯑꯀꯣꯏꯕꯗ꯫ ꯑꯀꯣꯏꯕꯗ ꯊꯥꯔꯤ꯫ ꯃꯆꯥ ꯍꯧꯗꯣꯛꯀꯦꯁꯦ꯫ ꯃꯆꯥ, ꯃꯆꯥ꯫ ꯑꯗꯣ ꯗꯥꯏꯄꯔ ꯄꯤꯅ ꯍꯧꯒꯠꯂꯣ꯫ ꯁꯣꯝꯒꯤꯁꯨ, ꯁꯣꯝꯒꯤꯁꯨ꯫ ꯍꯧꯒꯠꯇꯣ, ꯁꯣꯝꯒꯤꯁꯨ, ꯁꯣꯝꯒꯤꯁꯨ ꯀꯦꯛ ꯀꯛꯂꯣ꯫ ꯁꯣꯝꯒꯤ ꯆꯤꯡꯈꯠꯄꯁꯦ ꯁꯤ ꯊꯝꯈ꯭ꯔꯒꯦ ꯑꯗꯨꯝ꯫ ꯂꯥꯛ꯫ ꯃꯃꯥꯡ ꯈꯔ ꯀꯥꯈꯠꯂꯣ ꯍꯦ꯫ ꯑꯁ, ꯎꯏꯔꯦꯗ, ꯃꯤꯠꯀꯁꯦ ꯄꯥꯡꯗꯦꯗ꯫ ꯊꯥꯔꯤꯁꯤ ꯌꯦꯡ ꯂꯥꯏ ꯊꯥꯔꯒ꯫ ꯍꯣꯏ, ꯍꯣꯏ, ꯌꯦꯡꯒꯦ ꯀꯩꯗꯧꯔꯒꯦ꯫ ꯏꯆꯥꯁꯨ ꯕꯥꯔꯗꯦ ꯌꯥꯎꯔꯦ, ꯏꯆꯥꯁꯨ ꯕꯥꯔꯗꯦ꯫ ꯌꯥ ꯀꯥꯔ ꯌꯥꯎꯔꯦ ꯑꯃꯁꯨ꯫ ꯊꯝꯕ ꯌꯥꯗꯕꯤ꯫ ꯑꯩ ꯊꯝꯕ ꯌꯥꯗꯕꯤ꯫ ꯑꯩꯒꯤ ꯈꯨꯗꯥꯁꯤꯗꯤ꯫ ꯇꯨꯝꯃꯤꯗꯅ꯫ ꯅꯥꯎꯆꯥꯔꯣ? ꯑꯃꯨꯛꯀ ꯁꯥꯔꯛꯀꯅꯤ꯫ ꯀꯦ ꯏꯟꯁꯤꯜꯂꯣ ꯅꯥꯎꯆꯥ ꯍꯧꯒꯠꯂꯅꯨ꯫ ꯂꯨꯍꯣꯡꯉꯝꯗꯥꯏꯒꯤ ꯑꯔꯣꯏꯕ ꯕꯥꯔꯗꯦ꯫ ꯂꯨꯍꯣꯡꯉꯝꯗꯥꯏꯒꯤ ꯑꯔꯣꯏꯕ ꯕꯥꯔꯗꯦ ꯀꯩꯅꯣ? ꯀꯔꯤ ꯈꯨꯍꯥꯏꯅꯣ? ꯅꯥꯎꯆꯥ ꯀꯥꯡꯗ꯭ꯔꯨꯝ꯫ ꯀꯩꯅꯣ? ꯑꯣ, ꯇꯨꯝꯃꯤꯔꯣ ꯅꯪ? ꯀꯦꯛ ꯆꯥꯕ ꯍꯧꯒꯠꯂꯣ꯫ ꯇꯨꯝꯃꯦ꯫ ꯒꯤꯐ ꯇꯧꯕ ꯀꯩꯝ ꯈꯜꯂꯨꯔꯅꯨꯁꯦ꯫ ꯑꯁ, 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 ꯑꯁ꯫ ꯅꯪ ꯚꯤꯗꯤꯑꯣ ꯇꯧꯔꯤꯁꯤ ꯀꯩꯒꯤꯅꯣ? ꯂꯧꯑꯣꯏ꯫ Birthday to you. ꯁꯤ ꯌꯥꯝ ꯀꯟꯒꯦꯗ꯫ ꯑꯃꯁꯦ ꯐꯃꯨꯡꯗꯩ꯫ ꯏꯃꯥ, ꯀꯩꯅꯣ ꯀꯛꯊꯠꯈ꯭ꯔꯦ ꯂꯩꯅ? ꯅꯉꯣꯟꯗꯅꯦ, ꯅꯉꯣꯟꯗ꯫ ꯐꯔꯦ, ꯑꯗꯨꯅ ꯈ꯭ꯋꯥꯏꯗꯒꯤ ꯁꯥꯊꯤꯕ ꯋꯥꯔꯗ ꯑꯃ ꯈꯣꯠꯂ ꯏꯟꯈꯔꯦ꯫ ꯃꯥ ꯅꯨꯡꯁꯤꯌꯦ꯫ ꯁꯤꯁꯤꯒ ꯍꯥꯞꯄ꯫ ꯅꯥꯎꯆꯥ ꯀꯥꯡꯗ꯭ꯔꯨꯝ꯫ ꯆꯥꯔꯒꯦ ꯑꯗꯨꯝ ꯂꯣ꯫ ꯐꯃꯨꯡꯗꯩ ꯂꯣꯏꯌꯦ ꯅꯥꯎꯆꯥꯅ꯫ ꯑꯩꯒꯤ ꯕꯥꯔꯗꯦꯗꯤ ꯑꯣ꯫ ꯑꯃꯁꯨ ꯑꯣ ꯍꯥꯏꯔꯦ꯫ ꯌꯥꯔꯦ꯫ ꯁꯦꯁ꯫ ꯅꯨꯡꯗꯥꯡꯁꯤꯗ ꯇꯧꯋꯦꯗ ꯑꯩꯈꯣꯏ ꯅꯥꯎꯆꯥꯒꯤ ꯕꯥꯔꯗꯦꯁꯤ, ꯑꯩꯈꯣꯏ ꯅꯥꯎꯆꯥꯒꯤ ꯒꯤꯐꯁꯤꯗꯤ꯫ ꯅꯣꯏꯒꯤ ꯕꯥꯔꯗꯦꯅꯦꯅ ꯍꯥꯏꯔꯒ ꯅꯣꯏꯒꯤ ꯃꯦꯀꯞ ꯊꯥꯖꯤꯜꯂ ꯂꯩꯕ ꯑꯩꯈꯣꯏꯒꯤ ꯕꯦꯕꯨꯂꯥ ꯆꯨꯕ ꯅꯨꯃꯤꯠ꯫ ꯑꯩꯈꯣꯏ ꯃꯦꯀꯞꯀ ꯊꯥꯖꯗꯦ꯫ ꯄꯤꯛꯇꯛꯅ ꯔꯥꯁꯤ ꯌꯥꯝ ꯂꯩꯕ ꯒꯤꯐꯅꯤ꯫ ꯀꯩ ꯑꯣꯏꯖ- ꯀꯥꯏ ꯌꯦꯡꯗꯣꯏꯅꯣ ꯀꯩꯅꯣꯅ ꯌꯦꯡꯉꯤꯅꯦ꯫ ꯅꯨꯡꯁꯨ ꯅꯨꯡꯉꯥꯏꯇ꯭ꯔꯦ, ꯃꯆꯦꯠꯇꯨ ꯅꯨꯡꯉꯥꯏꯇ꯭ꯔꯦ, ꯃꯉꯣꯟꯗ ꯍꯥꯟꯅ ꯏꯟꯈꯤꯒꯦ꯫ ꯃꯉꯣꯟꯗ ꯍꯥꯟꯅ ꯏꯟꯒꯦ, ꯃꯉꯣꯟꯗ ꯍꯥꯟꯅ꯫ Happy birthday. ꯁꯣꯃꯥ ꯂꯩꯔꯝꯃꯦ ꯈꯪꯕꯅꯤꯀꯣ ꯅꯪ ꯕꯥꯔꯗꯦꯁꯦ꯫ ꯁꯣꯃꯥꯏ ꯕꯥꯔꯗꯦꯒ ꯃꯥꯟꯅꯕꯒꯤ꯫ ꯁꯣꯃꯥꯏ ꯕꯥꯔꯗꯦ ꯅꯣꯡꯉꯥꯟꯕ ꯇꯥꯕꯒꯤ꯫ ꯆꯥꯎꯃꯟꯈ꯭ꯔꯦ꯫ ꯅꯪꯗꯤ ꯈꯔ ꯑꯗꯨꯝ ꯆꯥꯎ꯫ ꯅꯪꯅ ꯈꯔ ꯅꯁꯥ ꯅꯎ ꯐꯩꯌꯦꯅ ꯇꯧꯔꯤꯅꯦ꯫ ꯋꯥꯎ꯫ ꯌꯥꯔꯦ, ꯌꯥꯔꯦ꯫ ꯇꯤꯡ, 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 ꯀꯦꯛ ꯌꯥꯝ ꯍꯥꯎꯋꯦ꯫ ꯇꯤꯡ, ꯇꯤꯡ꯫ ꯅꯥꯎꯆꯥꯒꯤꯗꯣ ꯍꯥꯟꯅ ꯀꯥꯏꯁꯤꯔꯣ? ꯁꯤ ꯐꯖꯕ꯭ꯔꯥ ꯌꯦꯡꯉꯣ꯫ ꯋꯥ꯫ ꯇꯧꯔꯦ꯫ ꯑꯣ, ꯅꯪꯁꯤꯗꯤ ꯇꯧꯔꯦꯅ꯫ ꯃꯤ ꯍꯌꯦꯡ ꯌꯦꯡꯒꯗꯕꯁꯦ ꯃꯥꯅ ꯀꯥꯏꯊꯣꯛꯑꯒ ꯃꯥ ꯌꯦꯡꯊꯣꯛꯏꯁꯦ ꯀꯩꯒꯤꯅꯣ? ꯄꯠꯄ꯭ꯔꯥ ꯌꯦꯡꯗꯣꯏꯅꯤ ꯀꯩꯅꯣ꯫ ꯌꯥꯔꯦꯍꯦ꯫ ꯁꯥꯏꯖꯁꯤ꯫ ꯒ꯭ꯔꯤꯒ ꯂꯩꯕꯤꯗꯅ ꯇꯧꯏ꯫ ꯑꯗꯨꯝ ꯆꯤꯡꯉꯦ, ꯑꯗꯨꯝ ꯆꯪꯕꯅꯤ ꯀꯩꯅꯣ ꯅꯪ꯫ ꯆꯪꯗꯦꯍꯦ꯫ ꯋꯥꯎ꯫ ꯅꯥꯎꯆꯥ ꯃꯤꯊꯥꯏꯗꯣ ꯑꯃ ꯆꯥꯔꯁꯤ ꯀꯩꯅꯣ꯫ ꯅꯥꯎꯆꯥꯒꯤꯁꯤ ꯌꯦꯡꯉꯁꯤ ꯀꯩꯅꯣ꯫ ꯅꯩꯔꯦ, ꯅꯩꯔꯦ꯫ ꯅꯉꯣꯟꯗ ꯆꯥꯈ꯭ꯔꯁꯨ ꯎꯕ꯭ꯔꯣꯏꯅ ꯑꯩꯒꯤ ꯍꯦꯛ ꯑꯣꯏꯊꯣꯛꯄꯅꯤ꯫ ꯐꯨꯔꯤꯠꯂꯣ? ꯅꯥꯎꯆꯥꯒꯤ ꯇꯥꯈ꯭ꯔꯦ꯫ ꯌꯦꯁ꯫ ꯂꯣꯏꯅ꯫ ꯃꯤꯊꯥꯏ ꯆꯥꯗꯧꯔꯦ꯫ ꯃꯤꯊꯥꯏ ꯆꯥꯗꯧꯔꯦ꯫ ꯃꯤꯊꯥꯏ ꯆꯥꯗꯧꯔꯦ꯫ ꯃꯤꯊꯥꯏ ꯆꯥꯗꯧꯔꯦ꯫ ꯃꯁꯤꯒꯤ ꯂꯥꯂꯨ ꯀꯣꯛ ꯃꯥꯟꯕꯤꯁꯤꯅ ꯃꯔꯣꯟ ꯑꯃ꯫ ꯑꯩꯒꯤ ꯃꯥꯅ ꯄꯤꯔꯛꯏꯕ ꯒꯤꯐꯁꯤꯒ ꯑꯗꯨꯒ ꯃꯥꯒꯤ ꯕꯥꯔꯗꯦꯗꯨꯅ ꯑꯥꯏꯐꯣꯟ ꯀꯌꯥ ꯑꯃ꯫ ꯅꯥꯎꯆꯥꯗꯤ ꯑꯥꯏꯐꯣꯟ ꯅꯠꯇꯗꯤ ꯀꯅꯥꯝ ꯄꯤꯔꯛꯀꯅꯣꯕꯅꯦ꯫ ꯁꯤꯁꯦ ꯑꯩ ꯉꯁꯥꯏ ꯅꯨꯡꯊꯤꯜ ꯐꯥꯛꯇꯣꯛꯑꯝꯕꯗꯣ ꯑꯣꯟꯊꯣꯛ ꯃꯥꯟꯈ꯭ꯔꯦꯗ꯫ ꯅꯪꯅ ꯊꯦꯡꯗꯕꯁꯦ ꯍꯦꯛ ꯂꯩꯇꯦꯗꯀꯣ꯫ ꯑꯩꯅ ꯉꯁꯥꯏ ꯀꯣꯏꯑꯣꯟ ꯑꯣꯜꯂꯝꯕꯗꯣ ꯃꯥꯟꯈ꯭ꯔꯦꯗ ꯒꯥꯔꯤꯒꯤꯗ꯫ ꯁꯔꯄ꯭ꯔꯥꯏꯖꯁꯦ ꯃꯤꯅ ꯍꯥꯟꯅ ꯑꯣꯟꯈ꯭ꯔ ꯃꯥꯜꯂꯦꯅ ꯇꯧꯔꯤꯁꯤꯗꯤ꯫ ꯑꯩ ꯉꯁꯥꯏ ꯀꯣꯏꯑꯣꯟ ꯑꯣꯜꯂꯝꯕꯗꯣ ꯃꯥꯟꯈ꯭ꯔꯦꯗ꯫ ꯑꯣꯟꯅꯔꯦ ꯁꯨꯃꯥꯏꯅ꯫ ꯁꯣꯔꯤ꯫ ꯐꯦꯗꯦꯛꯁ ꯐꯤꯂꯤꯛꯁꯀꯤ ꯀꯩꯅꯣꯗꯣ꯫ ꯋꯥꯎ! ꯋꯥꯎ! Thank you. ꯅꯥꯎꯆꯥ, ꯅꯪꯗꯤ ꯅꯩꯔꯦ꯫ ꯌꯦ꯫ ꯍꯣꯏꯗ꯫ ꯅꯥꯎꯆꯥ, ꯍꯌꯦꯡꯁꯤꯇ ꯉꯥꯏꯔꯦ, ꯑꯥꯏꯐꯣꯟ ꯔꯦꯗꯤ ꯂꯩꯔꯣ꯫ ꯑꯥꯏꯐꯣꯟ ꯂꯩꯅꯕ ꯀꯗꯔ ꯇꯧꯔꯛꯑꯦ꯫ ꯑꯣ, ꯑꯩꯅ ꯄꯥꯝꯖꯕ ꯌꯥꯔꯦ꯫ ꯃꯥꯗꯤ ꯀꯔꯝ ꯀꯥꯟꯗ ꯆꯦꯜꯂꯒ ꯀꯩꯅꯣ ꯇꯧꯔꯤꯖꯥꯠꯅꯣ? ꯇꯥꯏꯃꯤꯡꯁꯤꯒ꯫ ꯃꯤ ꯀꯨꯏꯔꯕꯅꯦ ꯅꯥꯎꯆꯥ ꯔꯦꯗꯤ ꯂꯩꯕ꯫ ꯌꯥꯔꯦ, ꯌꯥꯔꯦ, ꯁꯤ ꯃꯃꯥꯡꯁꯤꯗꯤ ꯑꯩꯅ, ꯋꯥ! ꯅꯩꯔꯦ꯫ ꯅꯩꯗ꯭ꯔꯤꯕ꯭ꯔꯥ ꯁꯤ ꯑꯣꯏꯔꯗꯤ? ꯌꯥꯔꯦ꯫ ꯂꯦꯡꯕꯗ ꯎꯪꯉꯤꯔꯣ ꯀꯩꯅꯣ? ꯉꯁꯥꯏꯅꯦ ꯑꯩ ꯇꯧꯔꯤꯁꯦ꯫ ꯁꯤ ꯈꯨꯗꯥꯡꯗ ꯁꯤꯒꯤ ꯀꯩꯅꯣ ꯀꯟꯅ ꯁꯦꯝꯕ ꯑꯗꯨꯝ ꯃꯊꯟꯇ ꯆꯠꯂꯒ꯫ ꯁꯤ ꯂꯩꯔꯦ꯫ ꯑꯗꯨꯒ ꯅꯉꯣꯟꯗꯒꯤ ꯑꯃꯨꯛ ꯂꯧꯒꯗꯧꯕ꯫ ꯀꯔꯤ? ꯑꯩꯉꯣꯟꯗ ꯀꯩ ꯂꯧꯗꯣꯏꯕ? ꯁꯦꯁ꯫ ꯑꯩꯒꯤꯔꯣ? ꯑꯩꯒꯤ ꯒꯤꯐꯅꯤ ꯁꯤꯅ꯫ ꯉꯁꯤ ꯌꯧꯔꯛ ꯂꯩꯔꯝꯃꯦ ꯑꯩꯒꯤꯁꯦ ꯑꯃꯨꯛ꯫ ꯑꯩꯒꯤ ꯕ꯭ꯂꯣꯛ ꯅꯝꯕꯒꯤ ꯀꯩꯅꯣ ꯌꯧꯔꯛꯑꯦ, ꯃꯥꯏꯀ꯭ꯔꯣꯐꯣꯟ ꯌꯧꯔꯛꯑꯦ꯫ ꯍꯌꯦꯡꯗꯒꯤꯗꯤ ꯅꯩ ꯌꯥꯔꯦ꯫ ꯊꯦꯠꯂꯒ, ꯁꯨꯃꯥꯏꯅ ꯊꯦꯠꯂꯒ ꯅꯝꯃꯒ ꯇꯧ ꯌꯥꯔꯦ꯫ ꯐꯔꯦ, ꯐꯔꯦ, ꯒꯤꯐꯁꯨ ꯃꯌꯥꯝ ꯐꯪꯉꯝꯅꯤ, ꯃꯧꯔꯣ, ꯍꯌꯦꯡ ꯍꯥꯏꯅꯔꯁꯤ꯫ ꯂꯣꯏ ꯂꯤꯠꯂꯒ ꯀꯥꯏꯔꯒꯦ꯫ ꯃꯌꯥꯝ, ꯀꯩꯅꯣꯅꯦ, ꯉꯁꯤꯁꯦ ꯖꯅꯋꯥꯔꯤꯒꯤ ꯗꯦꯠ 6ꯁꯦ ꯑꯩꯈꯣꯏ ꯗꯥꯒꯤ ꯕꯔꯊꯗꯦꯅꯦꯕꯀꯣ꯫ ꯑꯗꯣ ꯑꯩꯈꯣꯏ ꯗꯥꯒꯤ ꯕꯔꯊꯗꯦ ꯋꯤꯁꯁꯦ ꯄꯤꯔꯨꯔꯦ꯫ ꯑꯗꯨꯗꯨꯒ ꯕꯔꯊꯗꯦ, ꯏꯅꯥꯎꯄꯥꯅꯁꯨ ꯒꯤꯐ ꯄꯤꯔꯦ, ꯑꯩꯅꯁꯨ ꯑꯗꯨꯝ ꯈꯔ ꯉꯝꯖꯕ ꯈꯔ ꯄꯤꯔꯦ꯫ ꯑꯗꯨꯝ ꯚꯤꯗꯤꯑꯣꯗꯣ ꯑꯗꯨꯝ ꯍꯥꯞꯄꯅꯤ, ꯑꯗꯨꯝ ꯈꯪꯉꯅꯤꯀꯣ꯫ ꯍꯥꯏꯗꯤ ꯃꯃꯥꯡꯒꯤ ꯑꯗꯨꯝ, ꯃꯃꯥꯡꯗ ꯍꯥꯞꯄꯛꯑꯅꯤ, ꯁꯤꯅ ꯃꯇꯨꯡ ꯑꯣꯏꯍꯜꯂꯒꯦꯕ꯫ ꯑꯗꯨꯒ ꯑꯩꯒꯤ ꯃꯥꯏꯀ꯭ꯔꯣꯐꯣꯟ ꯑꯃ ꯁꯨꯃꯥꯏꯅ ꯌꯧꯔꯛꯑꯦꯅ ꯑꯗꯨꯝ ꯕꯔꯊꯗꯦꯒꯤ ꯀꯩꯅꯣꯗꯨꯗ, ꯒꯤꯐ ꯄꯤꯅꯔꯤꯉꯩ ꯃꯅꯨꯡꯗ ꯑꯗꯨꯝ ꯄꯤꯁꯤꯜꯂꯛꯑꯦ꯫ ꯑꯗꯣ ꯍꯥꯏꯗꯤ ꯁꯤꯗꯒꯤꯗꯤ ꯃꯨꯛꯕꯥꯡ ꯇꯧꯕꯕꯨ ꯑꯣꯏꯔꯣ, ꯑꯃꯕꯨ ꯇꯧꯕ ꯑꯣꯏꯔꯣ, ꯁꯥꯎꯟꯗꯣ ꯑꯗꯨꯝ ꯅꯨꯡꯉꯥꯏꯔꯅꯤ꯫ ꯃꯈꯥ ꯇꯥꯕ ꯚꯤꯗꯤꯑꯣꯁꯤꯡꯗꯗꯤ ꯐꯖ ꯐꯖꯅ ꯃꯌꯥꯝꯅ ꯇꯥꯔꯣꯏꯗꯕ ꯈꯣꯠꯂꯣꯏꯗꯕ ꯇꯧꯕꯁꯤꯡꯗꯣ ꯐꯖ ꯐꯖꯅ ꯉꯥꯡꯖꯔꯛꯑꯒꯦ, ꯃꯌꯥꯝꯗ ꯑꯩꯅ ꯍꯥꯏꯖꯔꯤ꯫